ꯆꯥꯏꯅꯥꯒꯤ ꯑꯀꯤꯕ ꯃꯥꯌꯣꯛꯅꯅꯕ ꯑꯁꯥꯝꯗ ꯔꯣꯀꯦꯠ ꯁꯤꯁꯇꯦꯝ ꯊꯝꯈ꯭ꯔꯦ꯫ ꯂꯥꯏꯟ ꯑꯣꯐ ꯑꯦꯛꯆꯨꯋꯦꯜ ꯀꯟꯇ꯭ꯔꯣꯜꯗ ꯄꯤꯔꯛꯄ ꯑꯀꯤꯕ ꯈꯨꯗꯤꯡꯃꯛ ꯃꯥꯌꯣꯛꯅꯅꯕ ꯆꯥꯏꯅꯥ ꯕꯣꯔꯗꯔ ꯃꯅꯥꯛꯇ ꯂꯩꯔꯤꯕ ꯐꯣꯔꯋꯥꯔꯗ ꯄꯣꯖꯤꯁꯟ ꯃꯅꯥꯛꯇ ꯏꯟꯗꯤꯌꯟ ꯂꯥꯟꯃꯤꯅ Pinaka and Shamsher multiple rocket launch system, ARLS, deploy ꯇꯧꯈ꯭ꯔꯦ ꯍꯥꯏꯔꯤ꯫ ꯄꯤꯅꯥꯀꯥ ꯋꯤꯄꯟ ꯁꯤꯁꯇꯦꯝ ꯑꯁꯤ ꯑꯣꯇꯣꯅꯣꯃꯁ ꯑꯣꯏꯕ ꯔꯣꯀꯦꯠ ꯑꯥꯔꯇꯤꯂꯔꯤ ꯁꯤꯁꯇꯦꯝꯅꯤ, ꯃꯗꯨꯅ ꯏꯁꯤꯡ ꯏꯃꯥꯏꯗꯒꯤ ꯀꯤꯂꯣꯃꯤꯇꯔ 38 ꯋꯥꯡꯈꯠꯄ ꯇꯥꯔꯒꯦꯠꯇ ꯀꯥꯞꯄ ꯌꯥꯏ꯫ ꯍꯥꯏꯔꯤꯕ ꯑꯋꯥꯡꯕꯒꯤ ꯆꯥꯡ ꯑꯁꯤꯗ ꯃꯈꯥ ꯇꯥꯅ ꯁ꯭ꯇ꯭ꯔꯥꯏꯛ ꯇꯧꯕ ꯉꯝꯕ ꯋꯤꯄꯟ ꯁꯤꯁꯇꯦꯝ ꯌꯥꯎꯔꯤ꯫ ꯂꯣꯟꯆꯔ ꯇꯔꯨꯛꯇ ꯕꯦꯇ꯭ꯔꯤ ꯑꯃꯅ ꯄꯤꯅꯥꯀꯥꯕꯨ ꯑꯃꯨꯛꯇꯗ ꯁꯦꯀꯦꯟ 44ꯒꯤ ꯃꯅꯨꯡꯗ ꯔꯣꯀꯦꯠ 72 ꯀꯥꯞꯄ ꯌꯥꯏ, ꯃꯗꯨꯅ ꯃꯤꯇꯔ 1000ꯗꯒꯤ 800 ꯐꯥꯎꯕꯒꯤ ꯑꯦꯔꯤꯌꯥꯗ ꯂꯩꯕꯁꯤꯡ ꯃꯥꯡꯍꯟ ꯇꯥꯛꯍꯟꯕ ꯉꯝꯒꯅꯤ꯫ ꯋꯤꯄꯟ ꯁꯤꯁꯇꯦꯝ ꯑꯗꯨꯒꯤ ꯃꯇꯥꯡꯗ ꯋꯥ ꯉꯥꯡꯂꯗꯨꯅ ꯃꯐꯝ ꯑꯗꯨꯗ ꯗꯤꯄ꯭ꯂꯣꯏ ꯕꯦꯇꯔꯤ ꯀꯃꯥꯟꯗꯔ ꯑꯣꯏꯔꯤꯕ ꯂꯦꯐꯇꯤꯅꯦꯟꯠ ꯀꯔꯅꯦꯜ ꯁꯔꯠꯅ ꯄꯟꯈꯤꯕꯗ, ꯄꯤꯅꯥꯀꯥ ꯋꯤꯄꯟ ꯁꯤꯁꯇꯦꯝ ꯑꯁꯤ ꯏꯟꯗꯤꯖꯤꯅꯁ ꯑꯣꯏꯕ ꯃꯜꯇꯤ ꯔꯣꯀꯦꯠ ꯂꯣꯟꯆꯔ ꯁꯤꯁꯇꯦꯝꯅꯤ꯫ ꯃꯁꯤ ꯏꯟꯗꯤꯌꯥꯒꯤ Defence Research and Development Organisation, DRDOꯅ ꯁꯥꯖꯕ ꯑꯣꯇꯣꯅꯣꯃꯁ ꯑꯣꯏꯔꯕ ꯈꯨꯠꯂꯥꯏ ꯃꯈꯜꯅꯤ꯫ ꯃꯁꯤꯅ ꯏꯟꯗꯤꯌꯥꯒꯤ ꯐꯥꯌꯔ ꯄꯥꯋꯔꯗ ꯑꯊꯨꯕ ꯃꯇꯝꯗ ꯔꯤꯖꯦꯛ ꯇꯧꯕ ꯑꯃꯗꯤ ꯌꯥꯝꯅ ꯋꯥꯡꯕ ꯚꯣꯂꯨꯝꯒꯤ ꯐꯥꯌꯔ ꯄꯥꯋꯔꯁꯤꯡ ꯑꯔꯨꯕ ꯃꯇꯝꯗ ꯁꯦꯟꯁꯤꯇꯤꯚ ꯑꯣꯏꯕ ꯌꯦꯛꯅꯕꯒꯤ ꯇꯥꯔꯒꯦꯠꯁꯤꯡꯗ ꯌꯥꯝꯅ ꯊꯨꯅ ꯀꯥꯞꯁꯤꯟꯕ ꯉꯝꯒꯅꯤ꯫ ꯃꯁꯤ ꯀꯟꯚꯦꯟꯁꯅꯦꯜ ꯔꯣꯀꯦꯠ ꯁꯤꯁꯇꯦꯝꯒꯤ ꯈ꯭ꯋꯥꯏꯗꯒꯤ ꯁꯥꯡꯕ ꯔꯦꯟꯖ ꯀꯥꯞꯄ ꯌꯥꯕ ꯈꯨꯠꯂꯥꯏꯅꯤ ꯍꯥꯏꯈꯤ꯫ ꯈꯨꯠ ꯊꯣꯛꯅꯕ 12ꯁꯨꯕ ꯅꯨꯃꯤꯠꯇ J&Kꯒꯤ ꯄꯨꯟꯁꯇ ꯑꯀꯟꯕ ꯃꯑꯣꯡꯗ ꯅꯣꯡꯃꯩ ꯀꯥꯞꯅꯔꯦ꯫ ꯖꯝꯃꯨ ꯑꯦꯟ ꯀꯥꯁꯃꯤꯔꯒꯤ ꯄꯨꯟꯁ ꯗꯤꯁꯇ꯭ꯔꯤꯛꯀꯤ ꯎꯃꯪ ꯑꯃꯗ ꯍꯧꯈꯤꯕ ꯅꯨꯃꯤꯠ 11ꯅꯤ ꯂꯣꯠꯇꯨꯅ ꯂꯩꯔꯛꯂꯤꯕ ꯇꯦꯔꯣꯔꯤꯁꯁꯤꯡ ꯊꯤꯅꯕ ꯑꯥꯔꯃꯤꯅ ꯆꯪꯁꯤꯟꯈꯤꯕꯒ ꯉꯁꯤ ꯃꯐꯝ ꯑꯗꯨꯗ ꯑꯃꯨꯛ ꯍꯟꯅ ꯑꯀꯟꯕ ꯃꯑꯣꯡꯗ ꯅꯣꯡꯃꯩ ꯀꯥꯞꯅꯕ ꯍꯧꯈ꯭ꯔꯦ꯫ ꯍꯧꯈꯤꯕ ꯃꯇꯝ ꯈꯔꯁꯤꯒꯤ ꯃꯅꯨꯡꯗ ꯈ꯭ꯋꯥꯏꯗꯒꯤ ꯁꯥꯡꯕ ꯑꯦꯟꯇꯤ ꯇꯦꯔꯣꯔꯤꯁ ꯑꯣꯄꯔꯦꯁꯟꯁꯤꯡꯒꯤ ꯃꯅꯨꯡꯗꯒꯤ ꯑꯃ ꯑꯣꯏꯔꯤꯕ ꯈꯨꯠ ꯊꯣꯛꯅꯕ ꯑꯗꯨ ꯑꯁꯨꯛꯄ ꯎꯃꯪꯒꯤ ꯃꯐꯝ ꯑꯗꯨꯗ ꯈꯣꯡꯐꯝ ꯍꯟꯗꯣꯛꯇꯨꯅ ꯂꯩꯈ꯭ꯔꯕ ꯑꯃꯁꯨꯡ ꯃꯔꯛ ꯃꯔꯛꯇ ꯅꯣꯡꯃꯩ ꯀꯥꯞꯂꯛꯂꯤꯕ ꯇꯦꯔꯣꯔꯤꯁꯁꯤꯡꯒ ꯁꯦꯀ꯭ꯌꯨꯔꯤꯇꯤ ꯐꯣꯔꯁꯁꯤꯡꯒꯤ ꯃꯔꯛꯇ ꯀꯟꯅ ꯅꯣꯡꯃꯩ ꯀꯥꯞꯅꯔꯛꯂꯦ꯫ ꯆꯌꯣꯜ ꯑꯅꯤꯔꯣꯝꯒꯤ ꯃꯃꯥꯡꯗ ꯈꯨꯠ ꯊꯣꯛꯅꯕ ꯑꯗꯨ ꯍꯧꯈꯤꯕ ꯃꯇꯨꯡꯗꯒꯤ ꯑꯥꯔꯃꯤ ꯑꯣꯐꯤꯁꯥꯔ ꯑꯅꯤ ꯌꯥꯎꯅ ꯂꯥꯟꯃꯤ ꯃꯥꯄꯟ ꯃꯊꯧ ꯄꯥꯡꯊꯣꯛꯄꯗ ꯁꯤꯈ꯭ꯔꯦ꯫ ꯄꯨꯡ 36ꯂꯣꯝ ꯂꯦꯞꯂꯨꯔꯕꯒꯤ ꯇꯨꯡꯗ ꯉꯁꯤ ꯑꯌꯨꯛꯇꯒꯤ ꯍꯧꯅ ꯅꯣꯡꯃꯩ ꯀꯟꯅ ꯀꯥꯞꯅꯕ ꯑꯃꯁꯨꯡ ꯃꯈꯣꯜ ꯍꯧꯅ ꯄꯣꯈꯥꯏꯕꯒꯤ ꯃꯈꯣꯜ ꯇꯥꯈꯤ꯫ ꯉꯔꯥꯡ ꯌꯨꯝꯁꯀꯩꯁ ꯅꯨꯃꯤꯠꯇ ꯃꯤꯌꯥꯝꯕꯨ ꯌꯨꯝ ꯃꯅꯨꯡꯗ ꯂꯩꯅꯕ ꯃꯣꯛꯁꯤꯡꯗꯒꯤ ꯋꯥꯔꯣꯜꯁꯤꯡ ꯂꯥꯎꯊꯣꯛꯂꯛꯈꯤ꯫ ꯈꯨꯟꯖꯥꯁꯤꯡꯗꯁꯨ ꯃꯈꯣꯏꯒꯤ ꯁꯥ ꯁꯟ ꯊꯥꯗꯣꯛꯇꯅꯕ ꯈꯪꯍꯟꯈꯤ꯫ ꯋꯥꯔꯣꯜꯁꯤꯡ ꯂꯥꯎꯊꯣꯛꯂꯛꯈꯤꯕ ꯑꯗꯨ ꯇꯦꯔꯣꯔꯤꯁꯁꯤꯡ ꯑꯗꯨꯒꯤ ꯃꯊꯛꯇ ꯑꯆꯧꯕ ꯑꯦꯇꯦꯛ ꯑꯃ ꯆꯠꯊꯅꯕ ꯑꯥꯔꯃꯤꯅ ꯊꯧꯔꯥꯡ ꯇꯧꯔꯝꯕ ꯌꯥꯏ ꯍꯥꯏꯕꯒꯤ ꯃꯌꯦꯛ ꯁꯦꯡꯕ ꯏꯪꯒꯤꯠ ꯑꯃꯅꯤ꯫ ꯎꯃꯪ ꯑꯗꯨꯗ ꯂꯣꯠꯇꯨꯅ ꯂꯩꯔꯤꯕ ꯇꯦꯔꯣꯔꯤꯁꯁꯤꯡ ꯑꯗꯨꯒ ꯃꯇꯝ ꯀꯨꯏꯅ ꯈꯨꯠ ꯊꯣꯛꯅꯔꯤꯕ ꯑꯁꯤꯅ ꯃꯈꯣꯏ ꯅꯤꯡꯊꯤꯖꯅ ꯇ꯭ꯔꯦꯅꯤꯡ ꯇꯧꯔꯕ ꯑꯃꯁꯨꯡ ꯎꯃꯪ ꯑꯗꯨꯒꯤ ꯌꯥꯝꯅ ꯃꯅꯨꯡ ꯆꯪꯁꯤꯜꯂꯒ ꯃꯈꯣꯏꯒꯤ ꯂꯣꯠꯐꯝꯁꯤꯡ ꯁꯦꯝꯒꯠꯂꯝꯕ ꯌꯥꯏ ꯍꯥꯏꯕ ꯇꯥꯛꯏ꯫ ꯇꯦꯔꯣꯔꯤꯁꯁꯤꯡ ꯑꯗꯨꯒ ꯑꯍꯥꯟꯕ ꯀꯟꯅ ꯅꯣꯡꯃꯩ ꯀꯥꯞꯅꯈꯤꯕꯗ ꯖꯨꯅꯤꯌꯔ ꯀꯃꯤꯁꯅꯔ ꯑꯣꯐꯤꯁꯥꯔ ꯅꯠꯇ꯭ꯔꯒ JCO ꯑꯃ ꯌꯥꯎꯅ ꯑꯣꯛꯇꯣꯕꯔ 11ꯗ ꯅꯨꯃꯤꯗꯥꯡꯗ ꯄꯨꯟꯁꯀꯤ ꯗꯦꯔꯥ ꯀꯤ ꯒꯥꯂꯤ ꯑꯦꯔꯤꯌꯥꯗ ꯁꯤꯈꯤ꯫ ꯃꯗꯨꯒꯤ ꯃꯇꯨꯡ ꯇꯦꯔꯣꯔꯤꯁꯁꯤꯡ ꯑꯗꯨꯅ ꯎꯃꯪ ꯑꯗꯨꯒꯤ ꯃꯦꯟꯗꯥꯔ ꯊꯪꯕ ꯅꯥꯀꯟꯗ ꯍꯟꯗꯣꯛꯈꯤ꯫ ꯃꯐꯝ ꯑꯗꯨꯗ ꯑꯣꯛꯇꯣꯕꯔ 14ꯗ ꯏꯟꯗꯤꯌꯥꯒꯤ ꯂꯥꯟꯃꯤ ꯃꯔꯤ ꯑꯃꯒ ꯁꯤꯈꯤ꯫ ꯂꯩꯕꯥꯛ ꯄꯣꯛꯄ ꯅꯨꯃꯤꯠꯇ ꯏꯟꯗꯤꯌꯟ ꯑꯥꯔꯃꯤ ꯆꯤꯐ ꯖꯦꯅꯔꯦꯜ MM ꯅꯥꯔꯥꯚꯥꯅꯦꯅ ꯄꯨꯟꯁꯇ ꯂꯥꯛꯈꯤ ꯑꯃꯁꯨꯡ ꯁꯦꯀ꯭ꯌꯨꯔꯤꯇꯤꯒꯤ ꯐꯤꯕꯝ ꯑꯗꯨ ꯌꯦꯡꯁꯤꯟꯈꯤ꯫ ꯖꯝꯃꯨ ꯑꯦꯟ ꯀꯥꯁꯃꯤꯔꯗ ꯈꯨꯠ ꯊꯣꯛꯅꯐꯝ ꯑꯃꯗ ꯑꯥꯔꯃꯤ ꯆꯤꯐ ꯑꯗꯨꯅ ꯂꯥꯛꯄꯁꯤ ꯃꯁꯤꯅ ꯑꯍꯥꯟꯕꯅꯤ꯫ ꯋꯥꯔꯅꯤꯡ ꯄꯤꯕ ꯑꯣꯏꯅ US ꯅꯦꯚꯤꯅ ꯅꯣꯡꯃꯩ ꯀꯥꯞꯈꯤ꯫ ꯃꯥꯂꯦꯝꯒꯤ ꯏꯁꯤꯡ ꯁꯔꯨꯛꯇ ꯃꯊꯧ ꯇꯧꯔꯤꯕ US ꯁꯤꯞꯁꯤꯡꯒꯤ ꯃꯅꯥꯛ ꯅꯛꯅ ꯏꯔꯥꯟ ꯔꯤꯚꯣꯂꯨꯁꯅꯔꯤ ꯒꯥꯔꯗ ꯀꯣꯔꯞꯁ, IRGCꯅ ꯊꯧꯖꯤꯜꯂꯛꯄꯗꯒꯤ ꯃꯈꯣꯏꯕꯨ ꯋꯥꯔꯅꯤꯡ ꯄꯤꯕ ꯑꯣꯏꯅ US ꯅꯦꯚꯤꯅ ꯅꯣꯡꯃꯩ ꯀꯥꯞꯈꯤ ꯍꯥꯏꯅ ꯐꯣꯡꯗꯣꯔꯛꯂꯤ꯫ ꯑꯐꯒꯥꯟ ꯑꯣꯖꯥꯁꯤꯡꯅ ꯇꯣꯂꯣꯞ ꯗꯤꯃꯥꯟ ꯇꯧꯈ꯭ꯔꯦ꯫ ꯊꯥ 4 ꯍꯦꯜꯂꯕ ꯇꯣꯂꯣꯞ ꯐꯪꯂꯛꯈꯤꯗ꯭ꯔꯕ ꯑꯐꯒꯥꯅꯤꯁꯇꯥꯟꯒꯤ ꯅꯣꯡꯆꯨꯞ ꯊꯪꯕ ꯄ꯭ꯔꯣꯚꯤꯟꯁ ꯍꯦꯔꯥꯠꯇ ꯑꯣꯖꯥ ꯆꯥ ꯀꯌꯥꯅ ꯄꯨꯟꯈ꯭ꯔꯦ ꯑꯃꯁꯨꯡ ꯇꯥꯂꯤꯕꯥꯟꯗ ꯃꯈꯣꯏꯒꯤ ꯇꯣꯂꯣꯞ ꯄꯤꯅꯕ ꯗꯤꯃꯥꯟ ꯇꯧꯈ꯭ꯔꯦ ꯍꯥꯏꯅ ꯉꯍꯥꯟ ꯃꯤꯗꯤꯌꯥ ꯔꯤꯄꯣꯔꯠ ꯑꯃꯅ ꯐꯣꯡꯈ꯭ꯔꯦ꯫ ꯑꯣꯖꯥꯁꯤꯡꯅ ꯃꯈꯣꯏꯒꯤ ꯄꯥꯋꯔ ꯕꯤꯜ ꯄꯤꯅꯕ, ꯅꯣꯡꯃꯒꯤ ꯑꯆꯪꯕ ꯁꯦꯟ ꯄꯨꯊꯣꯛꯅꯕ ꯑꯃꯁꯨꯡ ꯈ꯭ꯋꯥꯏꯗꯒꯤ ꯃꯔꯨꯑꯣꯏꯅ ꯃꯈꯣꯏꯒꯤ ꯑꯉꯥꯡꯁꯤꯡꯒꯤ ꯑꯅꯥ ꯂꯥꯌꯦꯡ ꯑꯃꯁꯨꯡ ꯆꯤꯟꯖꯥꯛ ꯄꯤꯅꯅꯕ ꯁꯦꯜ ꯂꯩꯇ꯭ꯔꯦ ꯍꯥꯏꯅ ꯂꯥꯇꯤꯐꯥ ꯑꯂꯤꯖꯥꯏ ꯀꯧꯕ ꯑꯣꯖꯥ ꯑꯃꯅ ꯍꯥꯏꯈꯤ꯫ ꯆꯥꯎꯔꯥꯛꯅ ꯄꯥꯕꯗ ꯅꯨꯄꯤ 10,000 ꯌꯥꯎꯅ ꯌꯥꯝꯗ꯭ꯔꯕꯗ ꯑꯣꯖꯥ 18,000ꯅ ꯍꯧꯈꯤꯕ ꯊꯥ 4 ꯃꯈꯣꯏꯒꯤ ꯇꯣꯂꯣꯞ ꯐꯪꯂꯛꯈꯤꯗ꯭ꯔꯦ ꯍꯥꯏꯅ ꯇꯣꯂꯣ ꯅ꯭ꯌꯨꯁꯅ ꯍꯥꯏꯈꯤ꯫ ꯍꯧꯈꯤꯕ ꯆꯌꯣꯜꯗꯁꯨ ꯁꯃꯥꯟꯒꯟ ꯑꯃꯁꯨꯡ ꯅꯨꯔꯤꯁꯇꯥꯟ ꯄ꯭ꯔꯣꯚꯤꯟꯁꯁꯤꯡꯗꯒꯤ ꯗꯣꯛꯇꯔ ꯆꯥ ꯀꯌꯥꯅ ꯀꯥꯕꯨꯜꯗ United Nations Assistance Mission in Afghanistanꯒꯤ ꯒꯦꯠꯇ ꯄꯨꯟꯈꯤ ꯑꯃꯁꯨꯡ ꯍꯧꯈꯤꯕ ꯊꯥ 14ꯒꯤ ꯇꯣꯂꯣꯞ ꯄꯤꯅꯕ ꯋꯥꯔꯜ ꯕꯦꯡꯛꯇ ꯇꯛꯁꯤꯟꯈꯤ꯫ ꯑꯔꯣꯏꯕꯗ ꯇꯥꯕꯤꯔꯤꯕ ꯄꯨꯝꯅꯃꯛꯄꯨ ꯊꯥꯒꯠꯆꯔꯤ꯫